ꯃꯇꯝ ꯄꯨꯝꯕꯗ ꯁ꯭ꯇꯦꯠ ꯒꯚꯔꯟꯃꯦꯟꯠꯀꯤ ꯃꯇꯦꯡ ꯅꯤꯗꯅ ꯁ꯭ꯇꯦꯠ ꯑꯁꯤꯒꯤ ꯁꯤꯇꯤꯖꯦꯟ ꯑꯃ ꯑꯣꯏꯅ ꯁ꯭ꯇꯦꯠ ꯑꯁꯤꯒꯤꯗꯃꯛ ꯀꯔꯤꯒꯨꯝꯕ ꯈꯔ ꯀꯟꯇ꯭ꯔꯤꯕ꯭ꯌꯨꯠ ꯇꯧꯐꯝ ꯊꯣꯛꯏ ꯍꯥꯏꯅ ꯃꯥꯎ ACꯒꯤ MLA ꯑꯣꯏꯔꯤꯕ ꯂꯣꯁꯤ ꯗꯤꯀꯣꯅ ꯐꯣꯡꯗꯣꯛꯈ꯭ꯔꯦ꯫ ꯋꯥꯐꯝ ꯑꯁꯤ ꯉꯁꯤ DM college of ꯁꯥꯏꯟꯁꯀꯤ ꯏꯁꯇꯔꯟ ꯁꯥꯏꯗꯇ ꯂꯩꯕ ꯀꯕꯣ ꯂꯩꯀꯥꯏꯗ ꯇꯦꯝꯄꯣꯔꯔꯤ ꯃꯥꯎ ꯀꯩꯊꯦꯜ ꯑꯃ ꯁꯪꯒꯥꯕꯒꯤ ꯊꯧꯔꯝꯗ ꯐꯣꯡꯗꯣꯛꯈꯤꯕꯅꯤ꯫ ꯊꯧꯔꯝ ꯑꯗꯨꯗ ꯃꯌꯥꯡ ꯏꯝꯐꯥꯜ ACꯒꯤ MLA K Robindro, Imphal west DC Th Kiran, Imphal west SP Ksh ꯁꯤꯕꯀꯥꯟꯇ ꯑꯃꯗꯤ ꯃꯥꯎꯗꯒꯤ ꯀꯩꯊꯦꯜ ꯐꯝꯕ ꯂꯥꯛꯄ ꯃꯤꯑꯣꯏ ꯀꯌꯥꯅ ꯊꯧꯔꯝ ꯑꯗꯨꯕꯨ ꯁꯔꯨꯛ ꯌꯥꯈꯤ꯫ ꯊꯧꯔꯝ ꯑꯗꯨ ꯃꯈꯥ ꯇꯥꯔꯗꯨꯅ L ꯗꯤꯀꯣꯅ ꯐꯣꯡꯗꯣꯛꯈꯤꯕꯗ, ꯃꯥꯎꯒꯤ ꯃꯐꯝ ꯑꯁꯤ ꯄꯤꯛꯂꯕꯁꯨ ꯌꯥꯝꯅ ꯂꯩꯄꯥꯛ ꯂꯩꯍꯥꯎ ꯆꯦꯟꯕ ꯑꯗꯨꯒꯨꯝꯕ ꯃꯐꯝ ꯑꯃꯅꯤ꯫ ꯃꯔꯝ ꯑꯗꯨꯅ ꯃꯐꯝ ꯑꯁꯤꯗꯒꯤ ꯄꯨꯊꯣꯔꯛꯄ ꯄꯣꯠꯊꯣꯛ ꯈꯨꯗꯤꯡꯃꯛ ꯌꯥꯝꯅ ꯑꯐꯕ ꯍꯥꯏꯕꯗꯨ ꯑꯣꯏꯗꯨꯅ ꯁ꯭ꯇꯦꯠ ꯑꯁꯤꯒꯤ ꯏꯀꯣꯅꯣꯃꯤꯗ ꯃꯇꯦꯡ ꯄꯥꯡꯂꯤ ꯍꯥꯏꯈꯤ꯫ ꯃꯍꯥꯛꯅ ꯃꯈꯥ ꯇꯥꯔꯗꯨꯅ ꯃꯥꯎꯗꯒꯤ ꯄꯨꯊꯣꯔꯛꯄ ꯄꯣꯠꯂꯝꯁꯤꯡ ꯑꯁꯤ ꯃꯅꯤꯄꯨꯔꯒꯤ ꯃꯐꯝ ꯀꯌꯥꯗ ꯃꯤꯌꯥꯝꯅ ꯌꯥꯝꯅ ꯄꯥꯝꯅꯕ ꯄꯣꯠꯊꯣꯛ ꯑꯃ ꯑꯣꯏꯔꯤ꯫ ꯃꯔꯝ ꯑꯗꯨꯅ ꯃꯤꯌꯥꯝꯅ ꯍꯦꯟꯅ ꯄꯥꯝꯅꯅꯕꯒꯤꯗꯃꯛ ꯄꯨꯊꯣꯛꯂꯤꯕ ꯄꯣꯠꯊꯣꯛꯁꯤꯡ ꯑꯁꯤ ꯑꯣꯔꯒꯥꯅꯤꯛ ꯑꯣꯏꯕ ꯃꯑꯣꯡꯗ ꯄꯨꯊꯣꯛꯅꯅꯕ ꯄꯥꯟꯗꯝ ꯊꯝꯂꯤ ꯍꯥꯏꯈꯤ꯫ ꯂꯣꯏꯅꯅ ꯇꯦꯝꯄꯣꯔꯔꯤ ꯃꯥꯔꯀꯦꯠ ꯑꯁꯤ ꯁꯥꯕꯗ ꯆꯤꯐ ꯃꯤꯅꯤꯁꯇꯔ N Biren ꯑꯃꯗꯤ ꯂꯩꯔꯤꯕ CSOꯁꯤꯡ ꯑꯃꯗꯤ ꯆꯥꯎꯔꯕ ꯊꯧꯗꯥꯡ ꯂꯧꯈꯤꯕ ꯄꯨꯝꯅꯃꯛꯄꯨ ꯃꯍꯥꯛꯀꯤ ꯃꯥꯏꯀꯩꯗꯒꯤ ꯊꯥꯒꯠꯄ ꯐꯣꯡꯗꯣꯛꯈꯤ꯫ We cannot all the time ask inputs, but production that we all can give ꯍꯥꯏꯕꯁꯤꯅ ꯈ꯭ꯋꯥꯏꯗꯒꯤ ꯀꯟꯇ꯭ꯔꯤꯕ꯭ꯌꯨꯁꯟ ꯄꯤꯕ ꯁ꯭ꯇꯦꯠꯄꯨ꯫ That's why our Honorable CM understand the importance of this very small activities, the sector of agriculture, horticulture. ꯃꯁꯤꯗ ꯌꯥꯝꯅ ꯏꯝꯄꯣꯔꯇꯦꯟ ꯑꯣꯏꯕꯅꯤ ꯁ꯭ꯇꯦꯠꯀꯤꯗꯃꯛ, ꯁ꯭ꯇꯦꯠꯀꯤ economy. So the people themselves is bringing the production. This is a big plus point for the state economy development ꯍꯥꯏꯕꯁꯤꯗ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯔꯤꯌꯦꯂꯥꯏꯁ ꯇꯧꯔꯒ, with the support of our leaders of Imphal, CSOs of Imphal, ꯃꯁꯤꯒꯤ ꯏꯅꯤꯁꯤꯌꯦꯇꯤꯚꯁꯤ ꯍꯧꯔꯛꯄꯅꯤ꯫ With the support of our leadership, our Honorable Chief Minister, and our people from Imphal, especially Brother Athobas and team, ꯀꯟꯅ ꯑꯩꯈꯣꯏꯕꯨ ꯁꯄꯣꯔꯠ ꯄꯤꯔꯒ, ꯁꯨꯃꯥꯏꯅ ꯁ꯭ꯄꯦꯁꯦꯜ ꯇ꯭ꯔꯤꯠꯃꯦꯟ ꯑꯃ ꯄꯤꯔꯒ, in order to promote our relationship and in order to promote our state economy, ꯁꯨꯃꯥꯏꯅ ꯄꯨꯔꯛꯄꯁꯤ, it has become very, very important and great achievement, great initiative for the people and for our community ꯍꯥꯏꯅ ꯑꯩ ꯍꯥꯏꯅꯤꯡꯉꯦ꯫